ꯄꯟꯊꯨꯡ ꯑꯃ꯫ ꯉꯛꯇꯅꯤꯡꯉꯥꯏ ꯃꯔꯝ ꯑꯣꯏ ꯐꯕ꯭ꯔꯥ? ꯃꯨꯛꯇꯥ ꯄꯔꯦꯡ ꯂꯛꯇ ꯅꯨꯡꯉꯧ ꯑꯄꯤꯁꯛ ꯑꯃ ꯂꯣꯠꯁꯤꯟ ꯌꯥꯎꯔꯝꯈꯤꯕ꯫ ꯁꯖꯤ ꯂꯛꯀꯤ ꯂꯝꯍꯨꯏ ꯑꯇꯦꯕ, ꯅꯥꯄꯤ ꯆꯥꯕ ꯅꯣꯡꯁꯥ, ꯂꯩꯅꯨꯡꯗ ꯂꯩꯕꯤ ꯎꯔꯣꯛ ꯑꯃꯣꯝ꯫ ꯉꯛꯅꯤꯡꯉꯥꯏ ꯃꯔꯝꯅ ꯀꯔꯤꯒꯤ? ꯂꯩ ꯐꯕꯅꯤ, ꯃꯆꯥ ꯅꯨꯡꯁꯤ ꯈꯪꯗꯕꯤ ꯃꯃꯥ ꯑꯣꯏꯕꯤ, ꯃꯆꯥ ꯍꯥꯠꯄ ꯃꯄꯥ, ꯃꯤꯖꯥꯕ ꯃꯤ, ꯁꯃꯨꯗ꯭ꯔ ꯏꯔꯣꯜꯅꯨꯡꯗ ꯅꯣꯡꯖꯥꯕꯤ꯫ ꯀꯅꯥꯕꯨ ꯋꯥꯔꯧꯈꯤꯕ? ꯀꯔꯤꯒꯤ ꯂꯣꯠꯂꯤꯕ? ꯏꯀꯥꯏ ꯈꯪꯗ꯭ꯔꯤꯕꯅ ꯃꯔꯝ ꯑꯃ ꯂꯩꯕ꯭ꯔꯥꯗꯣ? ꯈꯪꯗꯦ꯫ ꯑꯣꯏꯅꯤꯡꯕ ꯍꯦꯛꯇ ꯑꯣꯏꯈꯤ, ꯁꯪꯅꯤꯡꯕ ꯃꯆꯨ ꯁꯪꯈꯤ꯫ ꯇꯥꯏꯕꯪꯄꯥꯜ ꯑꯁꯤ ꯃꯤꯇ꯭ꯔꯪ ꯑꯃ ꯑꯣꯏꯔꯝꯂꯕꯣꯏꯔꯦꯀꯣ꯫ ꯑꯗꯨꯅ ꯉꯛꯅꯤꯡꯉꯥꯏ ꯑꯣꯏꯗꯦ, ꯃꯩꯇ꯭ꯔꯕꯥꯛꯀꯤ ꯅꯤꯡꯊꯧꯕꯨ ꯃꯥꯏꯊꯤꯕ ꯄꯤꯔꯝꯈꯤꯕ ꯑꯁꯤꯁꯨ꯫ ꯁꯦꯡꯂꯤꯕ ꯍꯥꯏꯕꯕꯨ ꯑꯁꯤꯇꯅꯤ꯫ ꯑꯣꯏꯈ꯭ꯔꯕꯅꯤ ꯃꯩꯔꯤꯛꯄꯤꯗꯒꯤ ꯃꯩꯖꯥꯎꯕꯤꯗꯤ꯫ ꯃꯥꯏꯀꯩ ꯈꯪꯗ, ꯃꯤꯆꯥ ꯏꯆꯥ ꯊꯤꯗ, ꯑꯔꯥꯝ ꯈꯧꯔꯥꯡꯕꯅ ꯉꯥꯎꯔꯕ ꯈꯥꯝꯕꯤꯅ ꯂꯥꯎ ꯈꯣꯡꯗꯨꯅ ꯆꯥꯛꯂꯛꯂꯕ꯫ ꯀꯅꯥꯅꯣ ꯇꯥꯡꯒꯣꯏ ꯑꯣꯏꯈꯤꯒꯗꯧꯕ? ꯀꯅꯥꯅꯣ ꯃꯃꯣꯟ ꯅꯣꯛꯍꯧꯒꯗꯕ? ꯃꯇꯝꯒꯤ ꯀꯨꯝꯍꯩꯔꯣꯜꯗꯤ ꯅꯨꯡꯁꯤꯕ, ꯌꯦꯡꯕ ꯇꯥꯏ ꯃꯇꯧ꯫ ꯑꯍꯤꯡ ꯑꯗꯨ ꯄꯥꯔꯤ ꯃꯌꯨꯝ ꯑꯉꯣꯝ ꯀꯣꯅꯨꯡꯗ ꯍꯟꯖꯤꯜꯂꯛꯇꯦ꯫ ꯅꯣꯡꯉꯥꯟꯕꯒ ꯉꯥꯍꯧ ꯉꯥꯍꯧ ꯂꯥꯛꯏ꯫ ꯃꯇꯣꯝꯇꯅꯤ꯫ ꯍꯦꯃꯥꯅ ꯀꯗꯣꯝꯗ? ꯊꯥꯒꯣꯏ ꯈꯨꯃꯟ ꯊꯦꯝꯕꯁꯨ ꯁꯛ ꯎꯗꯦ꯫ ꯃꯥꯏꯀꯩ ꯑꯃꯗ ꯊꯩꯈꯤꯔꯝꯕ ꯁꯣꯏꯔꯣꯏ꯫ ꯂꯧꯁꯤꯡ ꯂꯩꯕ ꯄꯥꯔꯤꯅꯤ꯫ ꯅꯤꯡꯊꯦꯝꯒꯤ ꯌꯀꯥ ꯌꯦꯡꯂꯝꯕ ꯇꯥꯏ꯫ ꯑꯁꯨꯝ ꯍꯧꯈꯤ꯫ ꯄꯥꯔꯤ ꯃꯌꯨꯝꯗꯒꯤ ꯍꯦꯟꯗꯣꯛꯇ ꯂꯩꯖꯩ꯫ ꯑꯌꯥꯝꯕ ꯃꯇꯝꯗ ꯃꯥꯒꯤ ꯁꯪꯒꯥꯏ ꯑꯆꯧꯕꯗ ꯃꯀꯦ ꯁꯦꯝꯂꯤ꯫ ꯔꯥꯖꯀꯨꯃꯥꯔꯤ ꯍꯤꯔꯥꯃꯇꯤ ꯂꯦꯡꯁꯤꯟꯕꯗ ꯅꯣꯛꯐꯗꯦ꯫ ꯁꯅꯥ ꯀꯣꯅꯨꯡꯗ ꯆꯥꯎꯖꯔꯛꯄꯅꯤ, ꯃꯅꯤꯡ ꯊꯨꯡꯍꯟꯗꯕ ꯌꯥꯗꯦ꯫ ꯈꯨꯔꯥꯏ ꯂꯩꯃꯒꯤ ꯌꯥꯊꯪ ꯑꯀꯟꯕ, ꯃꯔꯥꯡ ꯃꯔꯥꯡ ꯊꯣꯏꯅꯨ ꯊꯕꯥ ꯑꯉꯣꯝ ꯄꯨꯝꯕꯅ ꯍꯦꯃꯥꯕꯨꯗꯤ ꯍꯦꯛ ꯃꯀꯥꯎ ꯊꯣꯛꯄ꯫ ꯑꯣꯟꯊꯣꯛꯏꯗ ꯃꯤꯑꯣꯏꯕꯒꯤ ꯄꯨꯛꯆꯦꯜ꯫ ꯍꯦꯛ ꯏ ꯇꯤꯟꯅꯕ ꯃꯆꯥ ꯃꯅꯥꯎ ꯑꯣꯏꯔꯝꯂꯕꯗꯤ ꯐꯤꯔꯣꯏ ꯂꯣꯏꯕ ꯐꯥꯎꯕ ꯇꯪꯗꯤꯉꯥꯏ ꯄꯥꯔꯤꯕꯨ ꯂꯨꯍꯣꯡꯕꯤꯔꯝꯒꯗꯕꯅꯤꯀꯣ꯫ ꯍꯌꯦꯡ ꯑꯁꯤ ꯄꯥꯔꯤꯒꯤ ꯂꯨꯍꯣꯡꯕꯅꯤ꯫ ꯅꯨꯃꯤꯗꯥꯡ ꯋꯥꯏꯔꯝꯗ ꯉꯥꯍꯧ ꯉꯥꯍꯧ ꯆꯠꯊꯣꯛꯈꯤ꯫ ꯂꯣꯟꯅ ꯅꯠꯇꯦ, ꯐꯣꯡꯅꯅꯤ꯫ ꯅꯤꯡꯊꯦꯝ ꯀꯣꯀꯥꯏꯈꯤꯕꯗꯨꯅ ꯀꯝꯗꯧꯈ꯭ꯔꯕ? ꯁꯣꯛꯏ ꯄꯜꯂꯤ ꯃꯄꯥꯎ ꯑꯃ ꯐꯥꯎꯕ ꯇꯥꯈꯤꯗ꯭ꯔꯦ꯫ ꯀꯩꯗꯧꯈ꯭ꯔꯕ ꯒ꯭ꯌꯥꯟ ꯇꯥꯗꯦ꯫ ꯂꯪꯊꯕꯥꯜ ꯀꯣꯅꯨꯡ ꯃꯅꯤꯡ ꯊꯪꯕ ꯃꯥꯏꯀꯩ ꯆꯤꯡꯈꯣꯡ ꯑꯃꯗ ꯄꯥꯔꯤ ꯃꯥꯒꯤ ꯀꯥꯔꯨꯕ ꯃꯅꯥꯛꯇ ꯂꯦꯞꯂꯦ꯫ ꯃꯥꯏꯀꯩ ꯄꯨꯝꯕ ꯌꯦꯡꯂꯤ꯫ ꯀꯅꯥꯅꯣꯃ ꯈꯣꯏꯗꯥꯅ ꯉꯥꯏꯔꯤꯕꯅꯤ ꯃꯇꯧ ꯑꯗꯨ꯫ ꯑꯃꯝ ꯑꯉꯥꯟ ꯁꯤꯟꯅꯕ ꯃꯤꯠꯅ ꯁꯨꯛꯇꯨꯅ ꯌꯦꯡꯂꯒ ꯃꯃꯤ ꯁꯥꯃꯤ ꯎꯕ ꯐꯪꯅꯕ ꯃꯇꯝꯗ ꯆꯤꯡꯊꯛꯇꯒꯤ ꯀꯨꯝꯊꯔꯛꯏ ꯇꯝꯕ ꯑꯅꯤ꯫ ꯑꯃꯗꯤ ꯃꯁꯛ ꯈꯪꯏ, ꯈꯨꯃꯟ ꯊꯦꯝꯕꯅꯤ꯫ ꯑꯃꯗꯤ ꯁꯛꯈꯪꯗꯦ, ꯉꯁꯤꯅ ꯑꯍꯥꯟꯕ ꯎꯕꯅꯤ꯫ ꯄꯥꯔꯤꯅ ꯏꯪꯒꯤꯠ ꯇꯧꯏ꯫ ꯎꯈꯣꯡꯗ ꯂꯣꯠꯇꯨꯅ ꯂꯩꯕꯒꯨꯝ ꯂꯩꯁꯤꯟꯈꯤ꯫ ꯑꯁꯨꯝ ꯃꯝꯁꯤꯟꯈ꯭ꯔꯦ꯫ ꯁꯤꯜꯂꯤꯕ ꯄꯨꯝꯕ ꯀꯥꯏꯔꯗ꯭ꯔꯥ? ꯄꯥꯔꯤ ꯅꯤꯡꯖꯤꯡ ꯃꯥꯡꯖꯤꯡ ꯂꯥꯛꯂꯦ꯫ ꯍꯤꯔꯥꯃꯇꯤꯒꯤ ꯄꯨꯛꯆꯦꯜ ꯍꯣꯡꯈ꯭ꯔꯕꯣꯏ꯫ ꯀꯝꯗꯧꯒꯅꯤ ꯑꯁꯤ ꯌꯧꯔꯗꯤ? ꯃꯥ ꯇꯨꯃꯤꯟ ꯂꯩꯕ ꯌꯥꯗ꯭ꯔꯦ꯫ ꯊꯦꯝꯕ ꯍꯣꯏꯅ ꯂꯩꯕꯔꯣꯝꯗ ꯌꯦꯡꯂꯨꯏ, ꯑꯗꯨꯕꯨ ꯄꯨꯡꯃꯝꯅꯤ꯫ ꯄꯨꯔꯅꯤꯃꯥꯗꯤ ꯅꯠꯇꯦ, ꯑꯗꯨꯕꯨ ꯑꯣꯏꯒꯦ ꯍꯥꯏꯔꯛꯂꯅꯤ꯫ ꯑꯇꯤꯌꯥꯒꯤ ꯃꯄꯨꯡ ꯐꯥꯐꯥꯠꯇꯕ ꯊꯥꯖꯅ ꯂꯩꯈꯠꯇꯨꯅ ꯊꯣꯛꯂꯛꯄ ꯑꯇꯤꯌꯥ ꯃꯈꯩ ꯏꯉꯥꯟ ꯉꯥꯟꯈꯠꯂꯛꯄ ꯃꯇꯝꯅꯤ꯫ ꯁꯨꯛꯇꯨꯅ ꯌꯦꯡꯕꯗꯗꯤ ꯈꯔ ꯃꯈꯩꯗꯤ ꯎꯔꯦ꯫ ꯑꯣꯟꯊꯣꯛꯏꯗ ꯍꯤꯔꯥꯃꯇꯤ, ꯃꯌꯥꯝꯕꯨꯡ ꯅꯤꯡꯊꯦꯝꯅ ꯁꯃꯦꯜ ꯐꯪꯕꯗꯒꯤ ꯐꯥꯁꯤꯟꯕꯤꯗꯨꯅ ꯊꯝꯂꯝꯂꯅꯤ꯫ ꯅꯠꯇ꯭ꯔꯒ ꯀꯔꯤ? ꯑꯗꯨꯕꯨ ꯅꯤꯡꯊꯧ ꯃꯆꯥꯗꯤ ꯍꯥꯏꯈꯤꯕ ꯋꯥ ꯉꯥꯛꯏ ꯍꯥꯏ꯫ ꯔꯥꯖꯀꯨꯃꯥꯔꯤ ꯑꯃꯝꯕ ꯂꯛꯇ ꯉꯥꯏꯍꯥꯛꯀꯤ ꯃꯇꯨꯡ ꯄꯥꯔꯤꯒꯤ ꯃꯅꯥꯛꯇ ꯂꯦꯞꯂꯦꯗꯣ꯫ ꯐꯤꯔꯨꯞ ꯈꯨꯝꯃꯤ, ꯐꯤꯃꯨ ꯁꯦꯠꯂꯤ꯫ ꯀꯅꯥ ꯑꯃꯅ ꯇꯦꯡꯕꯥꯡꯂꯛꯏ꯫ ꯃꯇꯣꯝꯇ ꯊꯣꯛꯂꯛꯄꯗꯤ ꯉꯝꯕ ꯍꯧꯅꯕ꯭ꯔꯥ? ꯑꯗꯨꯕꯨ ꯈꯟꯊꯔꯨꯕꯒꯤ ꯃꯊꯧ ꯇꯥꯐꯥꯠꯇ꯭ꯔꯦ꯫ ꯍꯤꯔꯥꯃꯇꯤ ꯈꯣꯟꯖꯦꯜ ꯄꯤꯛꯊ ꯆꯤꯡꯈꯣꯡ ꯃꯔꯨꯝꯗ ꯆꯪꯁꯤꯟ꯫ "ꯏꯕꯨꯡꯉꯣ ꯑꯉꯝꯇꯣꯟ, ꯉꯥꯏꯍꯥꯛ ꯂꯩꯔꯗꯤ ꯆꯤꯡꯈꯣꯡꯗ ꯂꯥꯟꯃꯤ ꯄꯔꯦꯡ ꯂꯥꯛꯂꯒꯅꯤ꯫ ꯀꯝꯗꯧꯒꯕ?" "ꯃꯤꯄꯥꯏꯕꯤꯒꯅꯨ ꯃꯆꯥ ꯏꯕꯦꯝ, ꯁꯦꯝ ꯁꯥꯕ ꯂꯣꯏꯖꯔꯦ꯫ ꯆꯤꯡꯅꯕꯤꯒꯅꯨ꯫ ꯑꯩꯒꯤ ꯇꯨꯡ ꯏꯟꯕꯤꯔꯣ꯫ ꯑꯩꯕꯨ ꯅꯌꯥꯝꯕꯨꯡꯃꯛꯅꯤ ꯈꯟꯕꯤꯌꯨꯀꯣ꯫" "ꯐꯒꯅꯤ꯫ ꯄꯨꯡꯃꯝ ꯃꯝꯈꯤꯕꯅ ꯀꯔꯤꯃꯠꯇ ꯎꯗ꯭ꯔꯦ꯫ ꯁꯣꯝꯒꯤ ꯂꯦꯡꯌꯥꯟ ꯐꯤ ꯃꯆꯤ ꯑꯁꯤ ꯄꯥꯏꯖꯒꯦ ꯍꯥꯏꯕꯕꯨ꯫" "ꯐꯒꯅꯤ꯫" ꯔꯥꯖꯀꯨꯃꯥꯔꯤꯅ ꯄꯥꯔꯤ ꯐꯤꯖꯤ ꯄꯥꯏꯗꯨꯅ ꯁꯨꯝ ꯃꯇꯨꯡꯗ ꯂꯥꯛꯂꯦ꯫ ꯃꯥꯏꯀꯩ ꯄꯨꯝꯕ ꯌꯦꯡꯂꯦ꯫ ꯆꯤꯡꯅꯨꯡ ꯌꯧꯈ꯭ꯔꯦ꯫ ꯍꯤꯔꯥꯃꯇꯤ ꯃꯁꯥꯕꯤ ꯃꯣꯏꯔꯥꯡ ꯄꯥꯈꯪ, ꯑꯔꯥꯝ ꯄꯥꯈꯪꯅꯤ꯫ ꯃꯤꯆꯝꯅꯤ꯫ ꯃꯊꯪ ꯂꯦꯟꯅ ꯀꯞꯅꯣꯛ ꯇꯧ ꯃꯁꯥꯅꯧ ꯈꯨꯗꯥꯡ ꯄꯥꯏꯖꯔꯦ꯫ ꯃꯥꯅꯤ, ꯔꯥꯖꯀꯨꯃꯥꯔꯤ ꯑꯁꯤ ꯃꯤꯆꯝ ꯇꯝꯕ ꯑꯃꯒ ꯅꯨꯡꯁꯤꯅꯖꯩ꯫ ꯊꯃꯣꯏ ꯄꯤꯅꯈ꯭ꯔꯦ, ꯅꯨꯡꯁꯤ ꯃꯔꯤ ꯆꯦꯠꯈ꯭ꯔꯦ꯫ ꯍꯤꯔꯥꯃꯇꯤ ꯃꯤꯔꯣꯜꯂꯦ꯫ ꯃꯊꯪꯂꯦꯟ ꯃꯣꯏꯔꯥꯡ ꯇꯝꯕ ꯑꯁꯤꯅ ꯃꯄꯨꯔꯣꯏꯕ ꯁꯛꯈ꯭ꯔꯕꯅꯤ꯫ ꯃꯁꯤ ꯃꯌꯥꯝꯕꯨꯡ ꯅꯤꯡꯊꯦꯝꯅ ꯈꯪꯂꯝꯒꯅꯤ ꯁꯣꯏꯗꯅ꯫ ꯑꯗꯨꯕꯨ ꯃꯥꯅ ꯉꯝꯂꯦꯒꯨꯝ ꯃꯆꯜꯒꯤ ꯋꯥ ꯇꯥꯕꯤꯗ ꯅꯝꯗꯨꯅ ꯃꯤꯅꯝꯗꯨꯅ ꯅꯥꯎꯄꯨꯔꯕꯤ ꯃꯆꯜꯕꯨ ꯑꯉꯣꯝ ꯄꯥꯔꯤꯗ ꯄꯤꯒꯦ ꯁꯤꯟꯈꯤꯕꯅꯤ꯫ ꯈꯨꯃꯟ ꯊꯦꯝꯕꯅ ꯍꯤꯔꯥꯃꯇꯤ ꯃꯣꯏꯔꯥꯡ ꯃꯇꯥꯎ ꯑꯗꯨꯕꯨ ꯃꯥꯡ ꯊꯥꯗꯨꯅ ꯄꯨꯈ꯭ꯔꯦ꯫ ꯔꯥꯖꯀꯨꯃꯥꯔꯤ ꯌꯥꯡꯒꯣꯏ ꯊꯛꯇ ꯍꯥꯞꯈ꯭ꯔꯦ꯫ ꯃꯊꯪꯂꯦꯟꯒ ꯄꯨꯟꯅ ꯌꯥꯡꯒꯣꯏ ꯊꯧꯈ꯭ꯔꯦ꯫ ꯄꯥꯔꯤ ꯌꯦꯡꯍꯧꯏ꯫ ꯋꯥ ꯍꯥꯏꯅꯈꯤꯗꯦ, ꯕꯤꯗꯥꯏ ꯄꯤꯅꯈꯤꯗꯦ꯫ ꯍꯥꯟꯅ ꯇꯥꯟꯅꯕ ꯂꯣꯏꯈ꯭ꯔꯕ ꯋꯥꯅꯤ꯫ ꯊꯕꯛ ꯑꯣꯏꯅ ꯄꯥꯡꯊꯣꯛꯄꯅꯤ ꯍꯧꯖꯤꯛꯅ꯫ ꯁꯣꯏꯈꯤꯗꯕ꯭ꯔꯥ, ꯈꯨꯔꯛ ꯍꯥꯡꯈꯤꯕ꯭ꯔꯥ ꯈꯪꯗꯦ꯫ ꯊꯣꯛꯂꯕ ꯑꯃ ꯂꯥꯛꯂꯅꯤ꯫ ꯁꯤ ꯃꯉꯥꯏ꯫ ꯁꯤꯔꯕꯁꯨ ꯌꯥꯏ, ꯃꯥ ꯀꯤꯗꯦ ꯀꯅꯥꯁꯨ꯫ ꯃꯌꯨꯝ ꯑꯉꯣꯝꯗ ꯅꯨꯃꯤꯗꯥꯡ ꯍꯟꯖꯤꯜꯂꯛꯂꯦ꯫ ꯃꯄꯥꯕꯨꯡ ꯅꯤꯡꯊꯧ ꯃꯃꯥ ꯂꯩꯃꯕꯨ ꯈꯨꯔꯨꯝꯖꯔꯝꯃꯤ꯫ ꯍꯌꯦꯡ ꯂꯨꯍꯣꯡꯕꯅꯤ꯫ ꯑꯉꯣꯝ ꯏꯔꯥꯡ ꯂꯥꯡꯏ꯫ ꯄꯥꯔꯤ ꯃꯥꯒꯤ ꯁꯪꯒꯥꯏꯅꯨꯡꯗ ꯆꯪꯈꯤ꯫ ꯐꯃꯨꯡꯗ ꯀꯥ ꯂꯣꯡꯅ ꯍꯤꯞꯄꯤ꯫ ꯑꯍꯤꯡ ꯑꯗꯨ ꯇꯨꯝꯊꯕꯗꯤ ꯌꯥꯈꯤꯗꯦꯗꯣ꯫ ꯅꯣꯡ ꯉꯥꯟꯕꯒ ꯌꯥ ꯌꯥ, ꯔꯥꯖꯀꯨꯃꯥꯔꯤ ꯍꯤꯔꯥꯃꯇꯤ ꯆꯦꯟꯈ꯭ꯔꯦ, ꯃꯥꯡꯈ꯭ꯔꯦ꯫ ꯅꯤꯡꯊꯦꯝ ꯂꯥꯟꯃꯤ ꯇꯦꯡꯒꯣꯜ ꯊꯥꯗꯨꯅ ꯀꯣꯏꯊꯤ ꯊꯤꯅꯕ ꯁꯤꯟꯈ꯭ꯔꯦ꯫ ꯃꯩꯇ꯭ꯔꯕꯥꯛ ꯄꯨꯝꯕ ꯁꯤꯟ ꯊꯨꯡꯅ ꯁꯟꯗꯣꯛꯈ꯭ꯔꯦ꯫ ꯄꯥꯔꯤ ꯆꯤꯡꯅꯩ꯫ ꯆꯠꯍꯟꯈꯤꯕꯁꯤꯡꯗꯨ ꯐꯥꯗꯨꯅ ꯄꯨꯔꯛꯂꯗ꯭ꯔꯥ? ꯃꯇꯤꯛ ꯂꯩꯕ ꯅꯤꯡꯊꯦꯝꯅꯤ꯫ ꯑꯗꯨꯕꯨ ꯑꯉꯣꯝꯒꯤꯁꯨ ꯁꯪꯒ, ꯁꯛꯇꯤ, ꯑꯔꯣꯟꯕ ꯇꯦꯡꯕꯥꯡꯕꯤꯅꯕ ꯋꯥꯠꯇꯦ꯫ ꯆꯦꯠꯅ ꯊꯥꯖꯕ ꯈꯔꯒꯤ ꯇꯦꯡꯕꯥꯡ ꯂꯧꯗꯨꯅ ꯍꯤꯔꯥꯃꯇꯤꯕꯨ ꯆꯠꯍꯟꯈꯤꯕꯅꯤ꯫ ꯁꯣꯏꯒꯗꯕ ꯂꯩꯔꯕꯗꯤ ꯃꯤꯒꯤ ꯃꯆꯥꯅꯨꯄꯤ ꯑꯗꯨꯕꯨ ꯑꯗꯨꯝ ꯅꯨꯃꯤꯗꯥꯡꯗ ꯀꯧꯊꯣꯛ ꯆꯠꯍꯟꯈꯤꯒꯗꯕꯗꯤ ꯅꯠꯇꯦꯗꯣ꯫ ꯄꯥꯎ ꯉꯥꯏ, ꯑꯗꯨꯕꯨ ꯃꯌꯦꯛ ꯁꯦꯡꯗꯦ꯫ ꯑꯗꯨꯕꯨ ꯑꯌꯨꯛꯇꯒꯤ ꯅꯨꯃꯤꯠ ꯌꯨꯡꯕ, ꯅꯨꯡꯊꯤꯜ ꯂꯩꯊꯔꯛꯄ ꯃꯇꯝꯗꯨ ꯐꯥꯎ ꯍꯤꯔꯥꯃꯇꯤ ꯄꯨꯔꯛꯇ꯭ꯔꯦ꯫ ꯈꯨꯔꯥꯏ ꯂꯩꯃ ꯂꯪꯃꯥꯏ ꯅꯤꯡꯊꯧ ꯁꯥꯎꯈꯤꯕꯅ ꯃꯩ ꯍꯧꯔꯦ꯫ ꯅꯤꯡꯊꯦꯝ ꯃꯥꯅ ꯁꯤꯟꯈꯤꯕꯅꯤ, ꯃꯆꯜꯃꯛꯅꯤ꯫ ꯑꯗꯨꯕꯨ ꯃꯩꯗꯤꯡꯉꯨ ꯑꯃ ꯑꯣꯏꯔꯒ ꯍꯥꯏꯖꯈꯤꯕ ꯋꯥ ꯉꯥꯛꯇ꯭ꯔꯦ꯫ ꯇꯣꯜꯂꯤꯗ, ꯅꯤꯡꯊꯧꯔꯦꯜ ꯑꯣꯏꯕꯗ ꯃꯇꯤꯛ ꯆꯥꯗ꯭ꯔꯦ꯫ ꯃꯇꯤꯜ ꯁꯤꯠꯀꯗꯧꯔꯦ ꯑꯉꯣꯝ ꯁꯥꯒꯩ ꯑꯄꯨꯟꯕꯅ꯫ ꯃꯈꯣꯏꯕꯨ ꯊꯑꯣꯏ ꯎꯁꯤꯠꯇꯕꯅꯤ ꯂꯧꯈ꯭ꯔꯦ꯫ ꯑꯉꯣꯝ ꯃꯅꯥ ꯄꯥꯏꯕ ꯌꯥꯗ ꯁꯥꯎꯈ꯭ꯔꯦ꯫ ꯑꯉꯣꯝ ꯄꯨꯡꯖꯥꯎꯗꯤ ꯑꯆꯧꯕ ꯊꯤꯟꯗꯨꯅ ꯂꯥꯟꯕꯥꯎ ꯂꯥꯎꯕꯒꯨꯝ ꯂꯥꯎꯈ꯭ꯔꯦ꯫ ꯍꯤꯔꯥꯃꯇꯤ ꯑꯃꯗꯤ ꯄꯥꯔꯤ ꯄꯤꯁꯛ ꯂꯨꯍꯣꯡꯕ ꯀꯥꯏꯔꯦ꯫ ꯑꯃꯨꯛ ꯍꯟꯖꯤꯟꯅ ꯍꯤꯔꯥꯃꯇꯤ ꯂꯨꯍꯣꯡ ꯃꯥꯟꯗꯣꯞ ꯌꯥꯏꯗ ꯃꯇꯨꯡ ꯇꯥꯕ ꯃꯇꯝꯗ ꯄꯨꯊꯣꯔꯛꯂꯕꯁꯨ ꯑꯉꯣꯝꯅ ꯃꯃꯧ ꯑꯣꯏꯅ ꯂꯧꯁꯤꯟꯕ ꯉꯝꯂꯔꯣꯏ꯫ ꯃꯁꯤ ꯂꯪꯃꯥꯏ ꯅꯤꯡꯊꯧꯒꯤ ꯌꯥꯊꯪꯅꯤ꯫ ꯇꯤꯟꯅꯔꯝꯕ ꯃꯤꯌꯥꯝ ꯀꯥꯏꯅꯈ꯭ꯔꯦ, ꯏꯆꯤꯛ ꯆꯤꯛꯍꯧꯔꯦ꯫ ꯑꯁꯥꯎꯕ ꯄꯦꯟꯗꯕ ꯅꯠꯇ ꯑꯍꯦꯟꯕ ꯂꯩꯍꯧꯗ꯭ꯔꯦ ꯑꯉꯣꯝ ꯀꯣꯅꯨꯡꯗ꯫ ꯍꯤꯔꯥꯃꯇꯤ ꯐꯪꯈꯤꯗ꯭ꯔꯦ ꯑꯗꯨꯃꯛ꯫ ꯑꯃꯨꯛꯁꯨ ꯃꯣꯏꯔꯥꯡ ꯄꯥꯈꯪ ꯑꯗꯨꯁꯨ ꯃꯌꯨꯝ ꯃꯥꯏꯀꯩ ꯍꯟꯅ ꯌꯦꯡꯂꯝꯗ ꯁꯛ ꯎꯈꯤꯗ꯭ꯔꯦ꯫ ꯈꯨꯃꯟ ꯊꯦꯝꯕꯗꯤ ꯃꯤꯆꯝꯅꯤ, ꯀꯌꯥ ꯊꯧꯑꯣꯏꯗꯦ꯫ ꯅꯤꯡꯊꯦꯝꯅ ꯄꯥꯔꯤꯗꯤ ꯃꯌꯨꯝ ꯁꯪꯒꯥꯏꯗꯇ ꯂꯩ, ꯄꯥꯎ ꯇꯥꯔꯝꯒꯅꯤ꯫ ꯍꯧꯖꯤꯛ ꯐꯥꯎꯕ ꯅꯤꯡꯊꯦꯝ ꯇꯨꯃꯤꯟ ꯂꯩꯔꯤ꯫ ꯅꯨꯡꯗ ꯑꯣꯝꯁꯤꯟꯗꯨꯅ ꯊꯝꯕ ꯃꯩꯒꯤ ꯆꯤꯡ ꯑꯃ ꯄꯣꯛꯈꯥꯏꯔꯛꯄꯗꯤ ꯁꯣꯏꯔꯣꯏ꯫ ꯅꯤꯡꯊꯦꯝꯅ ꯍꯧꯖꯤꯛ ꯐꯥꯎꯕ ꯑꯁꯨꯝ ꯂꯩꯁꯤꯟꯕꯒꯤ ꯃꯔꯝꯅ ꯀꯔꯤ? ꯊꯣꯏꯅꯨꯅ ꯃꯕꯨꯛꯅꯨꯡꯗ ꯀꯂꯛ ꯄꯦꯜꯂꯤ꯫ ꯃꯔꯝꯗꯤ ꯄꯥꯔꯤꯒ ꯃꯅꯥꯎ ꯊꯣꯏꯅꯥꯎꯒ ꯂꯨꯍꯣꯡꯕꯤꯌꯨ, ꯃꯆꯤꯜꯅ ꯊꯣꯛꯅ ꯍꯪꯒꯠꯆꯔꯨꯏ ꯃꯄꯨꯔꯣꯏꯕ ꯂꯟꯆꯦꯟꯕꯗ꯫ ꯑꯗꯨꯕꯨ ꯃꯥꯒꯤ ꯋꯥ ꯀꯅꯥꯅꯁꯨ ꯇꯥꯕꯤꯈꯤꯗꯦ꯫ ꯅꯤꯡꯊꯦꯝꯒꯤ ꯃꯆꯜ ꯍꯤꯔꯥꯃꯇꯤꯕꯨ ꯑꯗꯨꯛ ꯄꯥꯝꯂꯨꯕ ꯍꯥꯏꯕꯕꯨ ꯍꯧꯖꯤꯛꯇꯤ ꯀꯔꯤ ꯊꯣꯛꯂꯦ? ꯆꯦꯟꯕꯤꯈ꯭ꯔꯦ, ꯂꯨꯍꯣꯡꯕ ꯀꯥꯏꯔꯦ꯫ ꯂꯩꯕꯥꯛ ꯃꯥꯡꯗ ꯃꯅꯥꯎ ꯅꯤꯄꯥ ꯄꯥꯔꯤ ꯄꯤꯁꯛ ꯆꯪꯁꯤ ꯁꯤꯔꯦ꯫ ꯑꯉꯣꯝ ꯑꯁꯤ ꯃꯉꯥꯡꯅ ꯎꯁꯤꯠꯈꯤꯗ꯭ꯔꯦ꯫ ꯃꯅꯥꯎ ꯊꯣꯏꯅꯥꯎ ꯑꯣꯏꯔꯝꯂꯕꯗꯤ ꯂꯨꯍꯣꯡꯕꯁꯨ ꯀꯥꯏꯔꯣꯏ꯫ ꯑꯗꯨ ꯙꯨꯝ ꯙꯥꯝ ꯇꯧꯖꯔꯨꯕꯒꯤ ꯃꯍꯩꯅ ꯀꯥꯏ꯫ ꯊꯕꯥꯁꯨ ꯀꯂꯛ ꯄꯦꯜꯂꯤ꯫ ꯍꯤꯔꯥꯃꯇꯤ ꯂꯥꯛꯄ ꯃꯥ ꯁꯨꯡꯄꯥꯝ ꯄꯥꯝꯗꯦ꯫ ꯔꯥꯖꯀꯨꯃꯥꯔꯤ ꯑꯣꯏꯕꯤ ꯑꯃ ꯂꯥꯛꯄ ꯍꯥꯏꯕꯁꯤ ꯑꯉꯣꯝꯁꯤꯗ ꯃꯥꯅ ꯃꯍꯦꯜꯂꯦ ꯃꯉꯛ ꯍꯥꯏꯒꯠꯀꯅꯤ꯫ ꯃꯆꯤꯅꯤ ꯃꯅꯦꯝꯅꯤ ꯕꯦꯕꯥꯔ ꯀꯥꯏꯒꯅꯤ꯫ ꯃꯌꯥꯝꯕꯨꯡꯅ ꯃꯩꯗꯤꯡꯉꯨ ꯑꯣꯏꯔꯦ ꯍꯥꯏꯅ ꯂꯥꯛꯅ ꯐꯥꯅ ꯉꯝꯂꯣꯏꯗꯕꯤ ꯑꯣꯏꯔꯝꯒꯅꯤ ꯈꯜꯂꯨꯏ꯫ ꯑꯃꯔꯣꯝꯗ ꯃꯅꯥꯎ ꯁꯛꯄꯤ ꯈꯨꯃꯟ ꯆꯅꯨ ꯂꯩꯈꯤꯗꯕ ꯆꯍꯤ ꯀꯨꯝꯖꯥ ꯐꯥꯗ꯭ꯔꯤꯉꯩ ꯑꯁꯨꯝ ꯍꯔꯥꯎ ꯇꯌꯥꯝꯕꯅ ꯃꯥꯡ ꯊꯥ ꯄꯥꯔꯤꯕꯨ ꯂꯨꯍꯣꯡꯅꯕ ꯁꯤꯟꯕ ꯑꯁꯤ ꯃꯥꯅ ꯀꯌꯥ ꯌꯥꯖꯅꯤꯡꯈꯤꯗꯕ꯫ ꯍꯦꯃꯥꯕꯨ ꯁꯥꯒꯩ ꯄꯨꯜꯂꯨꯕꯅꯔ ꯊꯕꯥꯅꯗꯤ ꯀꯥꯎꯉꯝꯗꯦ꯫ ꯑꯁꯨꯝ ꯑꯉꯣꯝꯒꯤ ꯊꯧꯑꯣꯡ ꯑꯁꯤ ꯈꯨꯃꯟ ꯁꯥꯒꯩ ꯄꯨꯂꯞꯄꯨ ꯎꯁꯤꯠꯇꯕꯅꯤ ꯊꯕꯥꯅ ꯂꯧꯕꯅꯤ꯫ ꯃꯄꯨꯔꯣꯏꯕꯗꯁꯨ ꯍꯪꯒꯠꯆꯔꯨꯏ, ꯑꯗꯨꯕꯨ ꯃꯥꯒꯤ ꯋꯥ ꯇꯥꯕꯤꯈꯤꯗꯦ꯫ ꯍꯧꯖꯤꯛꯇꯤ ꯀꯔꯤ ꯊꯣꯛꯂꯦ? ꯃꯅꯥꯎ ꯍꯦꯃꯥꯒꯤ ꯊꯋꯥꯏꯅ ꯁꯤꯜꯂꯛꯂꯤꯕꯅꯤ ꯈꯪꯕ꯭ꯔꯥ? ꯑꯃꯨꯛꯁꯨ ꯏꯀꯥꯟ ꯀꯥꯟꯅꯗ ꯌꯥ ꯌꯥ ꯋꯥꯐꯝ ꯑꯃ ꯂꯥꯎꯅꯔꯛꯏ꯫ ꯁꯅꯥ ꯀꯣꯅꯨꯡ ꯂꯣꯏꯅꯨꯕꯤꯁꯤꯡꯗꯒꯤ ꯁꯟꯗꯣꯔꯛꯄ ꯄꯥꯎꯅꯤ꯫ ꯍꯤꯔꯥꯃꯇꯤꯅ ꯂꯨꯍꯣꯡꯕ ꯍꯌꯦꯡꯇꯪ ꯉꯥꯏꯔꯒ ꯀꯣꯅꯨꯡ ꯊꯥꯗꯣꯛꯂꯝ ꯃꯐꯝ ꯈꯪꯗ ꯃꯥꯡꯈꯤꯕꯒꯤ ꯃꯔꯝ ꯑꯗꯨ ꯃꯤꯔꯣꯜꯂꯦ ꯊꯥ 3ꯗꯨꯝ ꯁꯨꯔꯦ ꯍꯥꯏꯅꯔꯛꯏ꯫ ꯁꯅꯥ ꯀꯣꯅꯨꯡꯗ ꯑꯔꯣꯟꯕ ꯊꯝꯕ ꯌꯥꯗꯦ ꯍꯥꯏꯕꯗꯣ ꯆꯨꯝꯂꯛꯏꯗꯣ꯫ ꯈꯨꯔꯥꯏ ꯂꯩꯃꯅ ꯄꯥꯎꯒꯤ ꯂꯤꯈꯨꯟ ꯂꯤꯕꯗ ꯊꯥꯖꯕ ꯌꯥꯕ ꯃꯐꯝꯗꯒꯤ ꯄꯥꯎꯁꯦꯡ ꯈꯣꯝꯖꯤꯟꯈ꯭ꯔꯦ꯫ ꯇꯁꯦꯡꯅꯃꯛ ꯍꯤꯔꯥꯃꯇꯤ ꯃꯣꯏꯔꯥꯡ ꯇꯝꯕ ꯂꯥꯏꯔ ꯆꯨꯗꯠꯅꯕ ꯂꯝꯖꯥ ꯑꯃꯒ ꯅꯨꯡꯁꯤꯅꯖꯕ ꯀꯨꯏꯔꯦ꯫ ꯁꯅꯥ ꯀꯣꯅꯨꯡꯗ ꯊꯕꯛ ꯁꯨꯕ ꯍꯦꯛ ꯍꯦꯛ ꯂꯥꯛꯆꯈꯤꯕ ꯄꯥꯈꯪꯅꯤ꯫ ꯅꯨꯡꯁꯤꯅꯕꯗꯒꯤ ꯃꯔꯤ ꯆꯦꯠꯁꯤꯟꯈꯤꯗꯨꯅ ꯂꯩꯁꯥ ꯂꯩꯁꯥꯅ ꯍꯤꯔꯥꯃꯇꯤ ꯅꯥꯎ ꯄꯨꯈ꯭ꯔꯦ꯫ ꯃꯗꯨ ꯀꯤꯗꯨꯅ ꯁꯨꯝ ꯂꯣꯠꯁꯤꯟꯕꯅꯤ, ꯑꯗꯨꯕꯨ ꯌꯥꯔꯛꯇ꯭ꯔꯦ꯫ ꯃꯌꯥꯝꯕꯨꯡ ꯑꯇꯩ ꯀꯅꯥꯅꯁꯨ ꯃꯥꯅ ꯃꯣꯏꯔꯥꯡ ꯂꯝꯖꯥꯗꯨꯗ ꯑꯣꯡꯒꯦ ꯌꯥꯔꯛꯂꯣꯏ ꯀꯤꯕꯗꯒꯤ ꯄꯥꯔꯤꯒ ꯂꯨꯍꯣꯡꯕꯒꯤ ꯋꯥꯐꯝ ꯌꯥꯁꯤꯟꯅꯈꯤꯕꯅꯤ꯫ ꯑꯗꯨꯒ ꯇꯨꯃꯤꯟ ꯃꯣꯏꯔꯥꯡ ꯃꯊꯪꯂꯦꯟꯒꯤ ꯇꯨꯡꯏꯟꯅꯈꯤ꯫ ꯃꯩꯇ꯭ꯔꯕꯥꯛ ꯊꯥꯗꯣꯛꯂꯝꯂꯅꯤ ꯑꯅꯤꯗꯨ꯫ ꯀꯅꯥꯅ ꯍꯤꯔꯥꯃꯇꯤ ꯇꯦꯡꯕꯥꯡꯈꯤꯕ ꯑꯗꯨꯗꯤ ꯈꯪꯗ꯭ꯔꯤ꯫ ꯈꯨꯔꯥꯏ ꯂꯩꯃ ꯊꯕꯥꯛ ꯌꯩ꯫ ꯃꯥꯡꯂꯝꯒꯅꯤꯗ ꯃꯥꯒꯤ ꯐꯤꯖꯤꯒꯤ ꯃꯅꯤ ꯄꯥꯔꯤ ꯄꯤꯁꯛ꯫ ꯀꯔꯤꯒꯤ ꯃꯆꯥꯒꯤ ꯃꯔꯥꯏꯕꯛꯇ ꯌꯨꯝꯕꯥꯟꯕꯒꯤ ꯂꯝꯕꯤ ꯑꯁꯤꯗ ꯊꯣꯛꯂꯤꯕ ꯎ ꯃꯪꯒꯣꯜ ꯃꯌꯥꯝ? ꯑꯍꯥꯟꯕ ꯃꯃꯧ ꯍꯦꯃꯥꯅ ꯇꯨꯃꯟ, ꯑꯅꯤꯁꯨꯕꯤ ꯍꯤꯔꯥꯃꯇꯤꯅ ꯃꯤꯔꯣꯟꯕꯤ, ꯑꯍꯨꯝꯁꯨꯕꯤꯗꯨꯃ ꯀꯝꯗꯧꯔꯝꯒꯗꯕ? ꯂꯩꯕꯥꯛ ꯃꯥꯡꯗꯁꯨ ꯑꯁꯨꯛ ꯆꯣꯞꯄ, ꯏꯀꯥꯏꯕ ꯅꯪꯍꯟꯕ꯫ ꯍꯩ ꯅꯤꯡꯊꯦꯝ ꯃꯩꯊꯥꯕ, ꯅꯆꯜ ꯄꯨꯀꯪꯕꯤ ꯑꯁꯤ ꯅꯝꯗꯨꯅ ꯄꯤꯁꯤꯜꯂꯛꯀꯦ ꯃꯤꯅꯝꯒꯤ ꯁꯤꯟꯕ꯫ ꯄꯥꯄꯤ ꯅꯪ ꯈꯪꯒꯅꯤ꯫ ꯃꯩ ꯍꯧꯅ ꯁꯥꯎꯔꯦ ꯈꯨꯔꯥꯏ ꯂꯩꯃ꯫ ꯃꯉꯥꯡ ꯃꯍꯣꯏꯒ ꯃꯔꯤ ꯄꯨꯝꯕ ꯇꯠꯅꯔꯒꯦ ꯅꯤꯡꯈ꯭ꯔꯦ꯫ ꯂꯪꯃꯥꯏ ꯅꯤꯡꯊꯧꯅ ꯃꯁꯥꯅꯧ ꯂꯩꯃꯕꯨ ꯐꯥꯊꯩ꯫ ꯍꯦꯛ ꯄꯨꯝꯊꯠ ꯊꯗꯠꯄꯗꯤ ꯌꯥꯗ꯭ꯔꯦ, ꯃꯤꯆꯪ ꯈꯣꯝꯈꯤꯕ ꯇꯥꯏ꯫ ꯑꯇꯩ ꯁꯥꯒꯩꯁꯤꯡ ꯑꯁꯤ ꯅꯤꯡꯊꯦꯝꯒꯤ ꯃꯤꯆꯪꯗꯒꯤ ꯄꯨꯊꯣꯛꯂꯛꯄ ꯇꯥꯏ꯫ ꯃꯈꯣꯏ ꯈꯛꯅꯗꯤ ꯃꯩꯗꯤꯡꯉꯨꯅ ꯂꯥꯜꯂꯛꯂꯦ ꯍꯥꯏꯗꯨꯅ ꯃꯥꯏꯊꯤꯕ ꯄꯤꯕ ꯂꯨꯒꯗꯧꯔꯤ꯫ ꯃꯁꯤꯅ ꯑꯍꯜ ꯑꯣꯏꯔꯕ, ꯇꯨꯡꯒꯤ ꯂꯝꯕꯤ ꯁꯥꯟꯅ ꯎꯕ ꯉꯝꯂꯕ ꯂꯪꯃꯥꯏ ꯅꯤꯡꯊꯧꯒꯤ ꯂꯧꯁꯤꯡ꯫ ꯈꯨꯔꯥꯏ ꯂꯩꯃ ꯄꯨꯝꯅꯃꯛ ꯈꯪꯏ, ꯑꯗꯨꯕꯨ ꯁꯥꯎꯅꯤꯡꯈꯤꯕꯅ ꯇꯥꯏꯅꯐꯝ ꯈꯪꯗ꯭ꯔꯦꯗꯣ꯫ ꯅꯤꯡꯊꯦꯝ, ꯁꯅꯥ ꯀꯣꯅꯨꯡ, ꯃꯉꯥꯡ ꯃꯤꯡ ꯄꯟꯕ ꯌꯥꯈꯤꯗ꯭ꯔꯦ꯫ ꯃꯍꯩ ꯃꯍꯩ ꯀꯤꯅꯈꯤꯕꯁꯤꯅ꯫ ꯂꯟꯆꯦꯟꯕꯁꯨ ꯃꯇꯥꯎ ꯅꯤꯡꯊꯧꯒꯤ ꯃꯔꯝꯆꯠ ꯂꯨꯖꯗꯕ ꯄꯥꯎꯁꯤꯡꯗꯨ ꯇꯥꯔꯦ꯫ ꯑꯍꯥꯟꯕꯗ ꯊꯥꯖꯔꯝꯗ꯭ꯔꯕꯁꯨ ꯊꯥꯖꯔꯛꯂꯦ꯫ ꯑꯁꯨꯝ ꯑꯁꯨꯛ ꯂꯨꯅ ꯇꯤꯟꯅꯔꯛꯄꯅꯤ꯫ ꯅꯤꯡꯊꯦꯝ ꯅꯪꯒꯤꯗꯃꯛ ꯊꯋꯥꯏ ꯐꯥꯎ ꯄꯥꯝꯃꯨꯗꯅ ꯉꯥꯛ ꯁꯦꯜꯂꯛꯄ꯫ ꯑꯗꯨꯒ ꯅꯪꯅ ꯇꯨꯃꯟꯕꯨ ꯄꯤꯁꯤꯜꯂꯛ, ꯃꯤꯔꯣꯟꯕꯤ ꯅꯆꯜꯕꯨ ꯏꯅꯥꯎꯗ ꯄꯤꯁꯤꯜꯂꯛ꯫ ꯑꯗꯨꯉꯩ ꯁꯥꯗꯥꯟꯕ ꯃꯇꯝꯗꯁꯨ ꯃꯅꯥꯎ ꯄꯥꯔꯤ ꯄꯤꯁꯛꯄꯨ ꯀꯩꯔꯦꯜ ꯃꯅꯥꯛꯇ ꯅꯪꯅ ꯊꯥꯖꯤꯟꯕ ꯑꯣꯏꯒꯅꯤ꯫ ꯍꯦꯔꯥ, ꯅꯪꯒꯨꯝꯕ ꯃꯤꯁꯣꯟꯅ ꯏꯅꯥꯎꯕꯨ ꯑꯩ ꯂꯩꯅ ꯂꯩꯅ ꯍꯥꯠꯀꯦ ꯁꯤꯟꯈꯤꯕ ꯑꯣꯏꯒꯅꯤ꯫ ꯈꯪꯒꯅꯤ꯫ ꯂꯟꯆꯦꯟꯕ ꯃꯕꯨꯛꯅꯤꯡꯗ ꯁꯤꯡꯈ꯭ꯔꯦ꯫ ꯀꯣꯅꯨꯡ ꯀꯥꯈꯤꯗ꯭ꯔꯦ ꯂꯟꯆꯦꯟꯕ꯫ ꯃꯌꯨꯝ ꯁꯪꯒꯥꯏ ꯀꯣꯅꯨꯡ ꯑꯉꯣꯝ ꯍꯦꯟꯅ ꯃꯄꯥꯡꯒꯜ ꯀꯜꯍꯟꯗꯕ ꯌꯥꯗꯦ꯫ ꯇꯨꯡꯒꯤ ꯑꯉꯣꯝ ꯅꯤꯡꯊꯧ ꯑꯣꯏꯒꯗꯕ ꯃꯥꯅꯤ꯫ ꯅꯤꯡꯊꯦꯝ ꯅꯪꯅ ꯀꯔꯤ ꯍꯦꯜꯂꯤ ꯅꯤꯡꯈ꯭ꯔꯦ꯫ ꯑꯗꯨꯅ ꯃꯂꯣꯝ ꯃꯊꯪ ꯃꯊꯪꯗꯒꯤ ꯄꯥꯟꯗ ꯎꯠꯊꯣꯛꯅꯗ꯭ꯔꯕꯁꯨ ꯅꯨꯡꯗꯗꯤ ꯑꯁꯨꯛ ꯁꯣꯛꯆꯤꯟꯅ ꯐꯠꯈꯤꯗ꯭ꯔꯦ ꯑꯉꯣꯝ ꯃꯉꯥꯡ ꯑꯅꯤꯒꯤ ꯃꯔꯤ ꯑꯁꯤ꯫ ꯃꯇꯝ ꯉꯥꯏꯕ ꯇꯥꯏ, ꯑꯆꯦꯡꯕ ꯇꯥꯟꯖꯥ ꯂꯨꯝꯕ ꯇꯥꯏ꯫ ꯃꯇꯤꯛ ꯋꯥꯠꯇꯕ, ꯁꯛꯇꯤ ꯋꯥꯠꯇꯕ ꯑꯉꯣꯝꯅꯤ꯫ ꯑꯍꯤꯡ ꯑꯗꯨ ꯊꯥꯁꯤꯅꯤ꯫ ꯁꯨꯛꯅ ꯃꯝꯂꯕ ꯑꯍꯤꯡꯅꯤ, ꯑꯗꯨꯕꯨ ꯅꯥꯔꯛ ꯃꯣꯡꯁꯣꯡ ꯊꯤꯗ ꯆꯤꯡ ꯂꯝꯕꯤ ꯑꯃꯗ ꯌꯥꯡꯒꯣꯏ ꯊꯧꯔꯤꯕ ꯐꯤꯃꯨ ꯁꯦꯠꯄꯗꯨ ꯀꯅꯥꯅꯣ? ꯂꯝꯕꯤꯒꯤ ꯑꯀꯨꯠ ꯂꯩꯇꯣꯡ, ꯊꯦꯛꯄ ꯈꯣꯏꯕ ꯄꯨꯝꯅꯃꯛ ꯆꯤꯟꯐꯥ ꯄꯨꯔꯕꯒꯨꯝ, ꯅꯥꯆꯨꯡꯕ ꯑꯀꯤꯕ ꯂꯩꯇ, ꯈꯨꯔꯖꯤ ꯆꯦꯠꯅ ꯄꯥꯏ, ꯀꯨꯗ꯭ꯔꯨꯛ ꯀꯨꯗ꯭ꯔꯨꯛ ꯂꯦꯞꯇꯦꯗꯣ꯫ ꯈꯨꯔꯖꯤ ꯈꯪꯆꯤꯡ ꯆꯤꯡꯏ꯫ ꯌꯧꯔꯕ꯭ꯔꯥ ꯂꯥꯛꯂꯤꯕ? ꯆꯤꯡꯗꯣꯜ ꯅꯠꯇꯦ, ꯆꯤꯡꯌꯥꯏꯅꯤ꯫ ꯀꯥꯔꯨꯕ ꯄꯨꯟꯁꯤꯜꯂꯝꯂꯦ꯫ ꯃꯅꯝꯗ ꯇꯞꯂꯞ ꯇꯨꯃꯤꯟ ꯂꯩꯌꯨꯒꯨꯝ ꯑꯅꯤꯔꯛ ꯊꯥꯔꯝꯂꯒ ꯐꯤꯃꯨ ꯏꯟꯕ ꯇꯝꯕ ꯑꯃ ꯆꯪꯁꯤꯟꯈ꯭ꯔꯦ꯫ ꯈꯣꯡꯀꯥꯞ 20ꯃꯨꯛ ꯂꯥꯛꯂꯒ ꯈꯥꯡꯄꯣꯛ ꯑꯃꯒꯤ ꯃꯃꯥꯡꯗ ꯂꯦꯞꯂꯦ꯫ ꯃꯤ ꯀꯧꯗꯦ꯫ ꯊꯣꯡꯗꯨ ꯒꯤꯠ ꯅꯝꯂꯨꯏ꯫ ꯍꯥꯎꯅꯨꯕꯤꯔꯥ? ꯆꯍꯤ 60 ꯈꯔ ꯍꯦꯜꯂꯕꯤ ꯏꯟꯗꯣꯜ ꯑꯃ ꯊꯣꯡ ꯍꯥꯡꯂꯛꯏ꯫ ꯄꯥꯔꯤ ꯄꯤꯁꯛ ꯃꯥꯏꯈꯨꯝ ꯍꯥꯡꯗꯣꯛꯂꯦ꯫ ꯃꯥꯕꯨ ꯎꯔꯒ ꯃꯣꯃꯣꯟ ꯅꯣꯛꯇꯨꯅ ꯃꯅꯨꯡꯗ ꯆꯪꯍꯟꯕꯤꯔꯦ꯫ ꯊꯣꯡ ꯂꯣꯟꯁꯤꯟꯈ꯭ꯔꯦ ꯆꯦꯠꯅ꯫ "ꯂꯝꯁꯥꯡ ꯂꯥꯛꯄꯒꯤ ꯋꯥꯔꯝꯂꯒꯅꯤ ꯏꯆꯥꯗꯤ꯫ ꯂꯥꯎ ꯂꯥꯎ, ꯏꯪꯗꯨꯝ ꯏꯪꯕ꯭ꯔꯣ? ꯃꯩꯅꯥꯛꯇ ꯉꯥꯏꯍꯥꯛ ꯂꯩꯖꯧꯗꯣ꯫" "ꯏꯟꯗꯣꯜ, ꯅꯌꯥ ꯋꯥꯖꯗꯦꯗ꯫ ꯃꯥꯕꯨ ꯈꯪꯗꯦꯅꯦ, ꯂꯩꯈꯤꯕ꯭ꯔꯥ? ꯑꯩꯕꯨ ꯎꯍꯧꯗ꯭ꯔꯦ꯫" ꯏꯟꯗꯣꯜꯒꯤ ꯂꯛꯅꯕ ꯃꯥꯟꯕ ꯋꯥꯍꯩ ꯑꯗꯨ ꯍꯥꯏꯒꯦꯅ ꯍꯥꯏꯔꯤꯕꯅꯤ꯫ ꯄꯥꯔꯤ ꯃꯤꯄꯥꯏ ꯊꯤꯔꯞ ꯅꯤꯡꯉꯣꯜ ꯀꯥꯒꯤ ꯊꯣꯡꯖꯤꯟꯗ ꯂꯦꯞꯄꯨꯔꯦ꯫ ꯃꯉꯛ ꯆꯦꯞꯊ ꯌꯦꯡꯉꯨꯔꯦ꯫ ꯍꯥꯏ, ꯏꯍꯥꯡ ꯍꯥꯡꯉꯤꯅ꯫ ꯏꯟꯗꯣꯜꯅ ꯎꯔꯕꯁꯨ ꯎꯁꯤꯟꯅꯗꯦ꯫ ꯍꯤꯗꯥꯛ ꯍꯥꯟꯗꯨꯅ ꯂꯩꯊꯣꯛꯏ ꯏꯔꯦꯟꯖꯅ꯫ "ꯏꯟꯗꯣꯜ, ꯃꯥꯃꯗꯤ ꯀꯗꯣꯝꯗ?" "ꯑꯁꯨꯋꯥꯏ ꯐꯥꯎ ꯊꯣꯛꯈꯤꯕꯅꯦ꯫ ꯈꯪꯗꯦ, ꯅꯈꯣꯏ ꯃꯥꯃꯁꯨ ꯂꯪꯊꯕꯥꯜꯗ ꯌꯨꯝ ꯍꯣꯡꯅꯤꯡꯂꯦꯕꯨ ꯍꯥꯏꯔꯕꯅꯤ꯫ ꯊꯨꯅ ꯃꯐꯝꯁꯦ ꯊꯥꯗꯣꯛꯂꯁꯦꯅ ꯑꯃꯨꯛ ꯇꯣꯏꯕ꯫" ꯄꯥꯔꯤ ꯍꯧꯖꯤꯛ ꯐꯥꯎꯕ ꯏꯟꯗꯣꯜꯅ ꯃꯥꯕꯨ ꯂꯛꯅꯔꯦ ꯈꯪꯐꯥꯠꯇ꯭ꯔꯦ꯫ "ꯑꯁꯨꯛ ꯊꯨꯅ ꯏꯟꯗꯣꯜ? ꯂꯪꯊꯕꯥꯜꯗꯗꯤ ꯀꯔꯤꯒꯤꯅꯤꯅ? ꯂꯦꯡꯒꯦ ꯈꯟꯕꯤꯔꯁꯨ ꯑꯉꯣꯝꯗ ꯅꯨꯡꯉꯥꯏꯅ ꯂꯩꯕꯤꯌꯨꯗꯣ꯫" "ꯑꯦ, ꯑꯩꯈꯣꯏꯗꯤ ꯑꯉꯣꯝꯁꯨ ꯅꯠꯇꯦ꯫ ꯈꯨꯃꯟꯅ ꯅꯈꯣꯏ ꯑꯉꯣꯝꯗ ꯂꯩꯕ ꯌꯥꯔꯣꯏꯅꯦ꯫" "ꯅꯌꯥꯅ ꯁꯤꯟꯖꯒꯦ꯫ ꯀꯅꯥ ꯅꯠꯇꯦ ꯏꯟꯗꯣꯜ ꯃꯥꯃꯗꯤ꯫" "ꯀꯅꯥ ꯑꯣꯏꯔꯤꯕ? ꯍꯥ? ꯑꯩꯈꯣꯏꯕꯣ?" "ꯏꯟꯗꯣꯜ, ꯑꯣꯟꯊꯣꯛ ꯑꯣꯟꯊꯣꯛꯄ ꯇꯥꯛꯄꯤꯔꯦ꯫ ꯀꯗꯥꯏ ꯃꯥꯕꯨ ꯂꯩꯕ ꯎꯗꯦ꯫ ꯀꯗꯣꯝꯗ ꯂꯩꯈ꯭ꯔꯕꯅꯣ? ꯅꯌꯥꯕꯨ ꯂꯛꯅꯕꯤꯔꯅꯨꯕ꯫" ꯑꯋꯥꯕ ꯄꯨꯕ ꯄꯥꯔꯤꯒꯤ ꯃꯥꯏꯊꯣꯡꯗ ꯏꯟꯗꯣꯜꯅ ꯅꯣꯛꯐꯦꯠ ꯈꯛ ꯇꯧ꯫ "ꯌꯦꯡꯉꯨ, ꯌꯦꯡꯉꯨ, ꯌꯦꯅꯈꯥꯗ ꯊꯥꯁꯤ ꯅꯨꯃꯤꯠꯇ ꯊꯥꯕꯜ ꯌꯦꯡꯕ ꯊꯣꯛꯂꯝꯕꯁꯨ ꯌꯥꯏꯅꯦ ꯄꯥꯔꯤ ꯄꯤꯁꯛ ꯅꯪꯕꯣ꯫" ꯄꯥꯔꯤ ꯄꯟꯊꯔꯝꯗꯅ ꯃꯅꯤꯡ ꯊꯣꯡ ꯍꯥꯡꯗꯣꯛꯏ꯫ ꯌꯦꯅꯈꯥꯗ ꯌꯦꯡꯂꯨꯔꯦ꯫ ꯃꯝꯈꯤꯕꯅ ꯎꯕꯗꯤ ꯐꯪꯗ꯭ꯔꯦ꯫ ꯏꯃꯨꯡꯗꯒꯤ ꯃꯩꯔꯤ ꯑꯃ ꯊꯨꯅ ꯂꯧꯊꯣꯛꯇꯨꯅ ꯄꯨꯔꯛꯂꯦ꯫ ꯎꯔꯦꯗꯣ, ꯂꯩꯔꯝꯂꯦ꯫ ꯍꯥꯏꯕꯒ ꯇꯧꯕꯒ꯫ "ꯑꯣꯟꯊꯣꯛꯏꯗ ꯅꯪꯕꯣ, ꯑꯌꯤꯡꯕꯁꯤꯗ꯫ ꯏꯟꯅꯐꯤꯁꯨ ꯏꯟꯗꯦ꯫" ꯄꯥꯔꯤ ꯄꯤꯁꯛ ꯃꯅꯝꯗ ꯏꯜꯂꯛꯄ ꯐꯤꯃꯨ ꯊꯥꯔꯞ ꯇꯧꯕ ꯑꯗꯨ ꯂꯧꯊꯣꯛ, ꯐꯝꯂꯤꯕꯤꯗꯨꯒꯤ ꯃꯀꯣꯛꯁꯨ ꯌꯥꯎꯅ ꯄꯨꯟꯅ ꯀꯨꯞꯁꯤꯟꯕꯣꯏ ꯏꯟꯁꯤꯟꯕꯣꯏ ꯇꯧꯕꯤꯈ꯭ꯔꯦ꯫ ꯍꯦꯃꯥ, ꯏꯈꯪ ꯈꯪꯅ ꯌꯦꯡꯂꯛꯏ꯫ ꯃꯩꯔꯤ ꯃꯉꯥꯜꯗ ꯃꯥꯏꯊꯣꯡ ꯑꯗꯨ ꯄꯨꯡꯉꯥꯟ꯫ ꯊꯥꯁꯤ ꯑꯁꯤꯗ ꯄꯥꯔꯤꯒꯤ ꯊꯃꯣꯏꯗ ꯀꯗꯣꯝꯗꯒꯤ ꯊꯥꯖꯅꯣ ꯃꯌꯦꯛ ꯁꯦꯡꯗ꯭ꯔꯤꯕꯤ ꯂꯩꯆꯤꯜꯂꯛꯀꯤ ꯄꯨꯔꯅꯤꯃꯥ꯫ "ꯑꯦ, ꯂꯦꯡꯕꯤꯔꯛꯀꯅꯤ ꯍꯥꯏꯁꯨ ꯍꯥꯟꯅ ꯄꯥꯎ ꯄꯤꯕꯤꯔꯛꯇꯦꯅꯦ꯫" "ꯂꯥꯛꯂꯤꯕꯁꯤꯅꯤ ꯑꯗꯣ꯫" ꯄꯥꯔꯤ ꯍꯦꯃꯥ ꯅꯥꯛꯇ ꯐꯝꯊꯩ, ꯃꯉꯛ ꯆꯦꯞꯊꯩ ꯌꯦꯡ꯫ ꯃꯣꯃꯣꯟꯅ, "ꯄꯥꯎ ꯌꯥꯝ ꯇꯝꯒꯗꯕ ꯂꯩ꯫ ꯀꯔꯝꯕ ꯍꯥꯟꯅ ꯇꯥꯅꯤꯡꯕꯒꯦ? ꯑꯃ ꯈꯜꯂꯨꯃꯥ꯫" "ꯀꯌꯥꯝ ꯌꯥꯝꯂꯕꯒꯦꯅꯦ?" "ꯌꯥꯝꯈ꯭ꯔꯦ꯫ ꯑꯍꯤꯡ ꯆꯨꯞꯄ ꯍꯥꯏꯔꯕꯁꯨ ꯂꯣꯏꯅꯥꯏꯔꯣꯏꯌꯦ꯫" "ꯉꯥꯏꯈꯣꯅꯦ, ꯊꯥꯒꯣꯏꯗꯨꯕꯨ ꯀꯝꯗꯧꯕꯤꯈ꯭ꯔꯦ? ꯃꯥꯒꯤ ꯍꯥꯟꯅ ꯇꯥꯍꯟꯕꯤꯌꯨ꯫" "ꯏꯆꯜ ꯊꯥꯒꯣꯏ ꯇꯦꯛꯇ ꯀꯥꯏꯗ ꯊꯨꯡꯈ꯭ꯔꯦ꯫ ꯃꯥꯒꯤꯗꯤ ꯋꯥꯔꯨꯅꯨꯕ ꯌꯥꯏ꯫" ꯍꯦꯃꯥ ꯅꯣꯛꯅꯤꯡꯂꯛꯏ꯫ ꯀꯨꯏꯔꯦ ꯇꯥꯈꯤꯗꯕ ꯃꯋꯥꯍꯩ ꯑꯁꯤ꯫ ꯃꯔꯛꯇ ꯑꯃꯨꯛꯈꯛ ꯂꯥꯛꯂꯝꯃꯤ꯫ ꯊꯥꯕꯨꯝ ꯑꯃꯃꯨꯛꯁꯤ ꯎꯖꯕ ꯐꯪꯗ ꯃꯐꯝꯁꯤꯗ ꯁꯨꯖꯤꯟꯗꯨꯅ ꯂꯦꯜꯂꯛꯄꯅꯤ꯫ ꯀꯌꯥꯗꯤ ꯋꯥꯈ꯭ꯔꯦ ꯅꯪꯕꯨ ꯉꯥꯏꯕ ꯑꯁꯦ꯫ ꯍꯦꯃꯥ ꯏꯀꯥꯏꯔꯞ ꯃꯃꯥꯏ ꯂꯩꯊꯣꯛꯏ꯫ "ꯑꯗꯨꯒꯅꯦ, ꯅꯕꯨꯡ ꯊꯦꯝꯕꯅ ꯅꯪꯕꯨ ꯀꯝꯗꯧꯔꯤ ꯍꯪꯂꯛꯎ ꯍꯥꯏꯔꯛꯏꯅꯦ꯫" "ꯅꯨꯡꯉꯥꯏꯖꯔꯤ ꯇꯝꯕꯤꯌꯨꯀꯣ꯫" "ꯌꯥꯏ꯫" "ꯋꯥꯔꯁꯨ ꯋꯥꯅ ꯃꯇꯝ ꯈꯖꯤꯛꯇꯗꯤ ꯁꯤꯗ ꯏꯟꯗꯣꯜꯍꯣꯏ ꯃꯅꯥꯛꯇ ꯂꯩꯇꯕ ꯌꯥꯗꯦꯀꯣ꯫" "ꯐꯒꯅꯤ꯫ ꯄꯨꯟꯁꯤ ꯆꯨꯞꯄ ꯂꯩꯌꯣ ꯍꯥꯏꯔꯕꯁꯨ ꯑꯩ ꯂꯩꯖꯒꯅꯤꯌꯦ꯫" "ꯀꯅꯥꯅ ꯍꯥꯏꯒꯗꯧꯔꯤꯕ ꯑꯗꯨꯗꯤ?" "ꯍꯥꯏꯅꯤꯡꯕ ꯑꯃ ꯍꯦꯛꯇꯅ꯫" "ꯋꯥ ꯃꯈꯥ ꯇꯥꯔꯅꯨ꯫" "ꯍꯥꯏꯁꯨ ꯍꯥꯏꯕꯅꯤ꯫ ꯂꯣꯌꯨꯝꯕ, ꯑꯩꯕꯨ ꯑꯃꯨꯛ ꯏꯀꯨ ꯅꯤꯡꯊꯧ ꯏꯅꯦꯝ ꯂꯩꯃꯅ ꯂꯧꯁꯤꯟꯕꯤꯒꯅꯤ ꯊꯥꯖꯗ꯭ꯔꯦꯗꯣ꯫" "ꯀꯔꯤꯒꯤꯅꯤꯅ ꯑꯗꯨꯒꯤ ꯃꯔꯝꯅ?" "ꯌꯦꯡꯕꯤꯌꯨꯒꯕ, ꯑꯁꯨꯛ ꯀꯨꯏꯅ ꯂꯝꯗꯤꯟꯗꯨꯅ ꯆꯤꯡꯂꯛꯁꯤꯗ ꯂꯦꯜꯂꯤꯕꯤ ꯑꯩꯕꯨ ꯀꯔꯝ ꯍꯦꯛꯇ꯫" "ꯑꯩꯁꯦ ꯀꯅꯥꯅꯣ ꯅꯪꯒꯤ ꯌꯥꯏ? ꯁꯤꯇ ꯈꯨꯝ꯫" ꯍꯦꯃꯥ ꯇꯨꯃꯤꯟ ꯂꯩ꯫ ꯄꯥꯔꯤ ꯍꯦꯃꯥꯕꯨ ꯀꯣꯟꯁꯤꯟ꯫ "ꯍꯥꯏꯌꯨꯕ ꯅꯪꯕꯣ꯫" "ꯑꯩꯒꯤ ꯂꯣꯌꯨꯝꯕꯅꯦ꯫" "ꯃꯗꯨꯅ ꯂꯣꯏꯔꯦ꯫ ꯑꯗꯨꯒ ꯄꯥꯎ ꯑꯃ ꯇꯥꯏꯅꯦ, ꯊꯥꯒꯣꯏꯅ ꯊꯦꯝꯕꯗ ꯄꯥꯎ ꯑꯁꯤ ꯇꯝꯂꯛꯏ ꯍꯥꯏꯗꯣ꯫" ꯀꯔꯤ ꯄꯥꯎ?" "ꯅꯤꯡꯊꯦꯝꯗ ꯑꯣꯏꯗꯕ ꯑꯃ ꯍꯥꯏꯈꯤ ꯃꯥꯜꯂꯦ꯫" "ꯑꯦ, ꯑꯩꯅꯕꯣ?" "ꯅꯪ ꯑꯣꯏꯗꯕꯗꯣ ꯆꯤꯟꯗꯨꯡ ꯏꯜꯍꯟꯗꯕ ꯌꯥꯗꯦ꯫ ꯌꯥꯏ, ꯅꯪꯅ ꯍꯥꯏꯗꯣꯛꯈꯤꯕ ꯋꯥꯗꯤ ꯑꯩꯅ ꯉꯥꯛꯄ ꯍꯥꯏꯕꯁꯤ ꯑꯩꯒꯤ ꯏꯊꯧꯅꯤꯗꯣ꯫" "ꯑꯦ, ꯖꯥꯠ ꯖꯥꯠ ꯍꯥꯏꯕꯤꯔꯦ꯫ ꯀꯔꯤ ꯑꯣꯏꯗꯕꯕꯨ ꯑꯑꯣꯏꯕ ꯑꯣꯏꯍꯟꯕꯤꯒꯗꯧꯔꯤꯕꯅꯣ?" "ꯈꯨꯝ, ꯁꯦꯡꯂꯕ꯭ꯔꯥ ꯌꯥꯏ? ꯌꯥꯝꯕꯨꯡꯗ ꯑꯩꯒꯤ ꯑꯉꯣꯝ ꯏꯁꯦꯡ ꯑꯃ ꯅꯪꯒ ꯁꯥꯒꯣꯟꯅꯔꯦ ꯄꯥꯎꯗꯝꯈꯤ ꯍꯥꯏ꯫ ꯌꯥꯝꯕꯨꯡ ꯃꯇꯧꯕꯨ ꯃꯗꯨꯅ ꯈꯥꯝꯈꯤ ꯍꯥꯏꯗꯣ꯫" ꯍꯦꯃꯥ ꯉꯛꯅ ꯃꯃꯥꯏ ꯂꯩꯊꯣꯛꯏ꯫ ꯈꯨꯝꯃꯨ ꯀꯧꯕꯗ ꯌꯥꯈꯤꯗꯦ꯫ ꯆꯨꯝꯃꯤ, ꯅꯤꯡꯊꯦꯝꯕꯨ ꯂꯥꯛꯁꯤꯟꯅꯕ ꯍꯣꯠꯅꯕꯗ ꯑꯣꯏꯗꯕ ꯑꯗꯨ ꯍꯥꯏꯈꯤ꯫ ꯃꯥ ꯄꯥꯔꯤꯒꯤ ꯃꯆꯥꯅꯥꯎ ꯄꯨꯔꯦ, ꯃꯥꯒꯤ ꯃꯁꯥ ꯁꯣꯛꯄꯤꯒꯅꯨ꯫ ꯍꯥꯏꯈꯤꯗꯕ ꯌꯥꯗꯕ ꯑꯣꯏꯗꯕꯅꯤ꯫ ꯑꯗꯨꯕꯨ ꯂꯣꯌꯨꯝꯕ ꯅꯪꯅ ꯀꯔꯤꯒꯤ ꯃꯔꯝ ꯂꯩꯇ ꯅꯤꯡꯁꯤꯡꯍꯟꯕꯅꯣ? ꯍꯦꯃꯥ ꯏꯀꯥꯏ ꯅꯨꯡꯁꯤ ꯌꯥꯅꯈ꯭ꯔꯦ꯫ ꯃꯔꯝ ꯑꯗꯨꯅ ꯅꯤꯡꯊꯦꯝꯅ ꯊꯥꯖꯈ꯭ꯔꯗꯨꯅ ꯑꯐ ꯐꯠꯇ ꯈꯪꯗ ꯍꯦꯃꯥ ꯄꯤꯕꯨꯛꯅꯨꯡꯒꯤ ꯅꯋꯥ ꯑꯗꯨ ꯃꯥꯡꯍꯟꯈꯤꯅꯕ ꯍꯥꯏꯗꯨꯅ ꯍꯤꯗꯥꯛ ꯅꯝꯐꯨꯗ ꯄꯤꯊꯛꯈꯤꯕ꯫ ꯃꯗꯨꯅ ꯍꯦꯃꯥ ꯍꯛꯆꯥꯡ ꯀꯌꯥ ꯁꯣꯛꯍꯟꯈꯤꯕ, ꯀꯌꯥ ꯊꯤꯅ ꯅꯥꯔꯨꯔꯦ꯫ ꯅꯤꯡꯊꯦꯝꯗꯤ ꯄꯥꯔꯤꯒꯤ ꯅꯋꯥ ꯃꯥꯡꯍꯟꯈ꯭ꯔꯦ ꯍꯔꯥꯎꯈꯤꯕ꯫ ꯍꯦꯃꯥ ꯁꯤꯔꯨꯕꯗꯒꯤ ꯍꯤꯡꯂꯛꯂꯕꯅꯤ꯫ ꯄꯥꯔꯤ ꯂꯥꯛꯇꯨꯅ ꯃꯥꯕꯨ ꯅꯤꯡꯊꯦꯝꯒꯤ ꯂꯣꯠꯐꯝ ꯂꯩꯅꯨꯡꯁꯪꯗꯒꯤ ꯄꯨꯊꯣꯛꯂꯝꯗ꯭ꯔꯕ, ꯃꯐꯝꯁꯤꯗ ꯄꯨꯔꯛ ꯂꯥꯌꯦꯡꯂꯝꯗ꯭ꯔꯕ ꯁꯣꯏꯗꯅ ꯊꯋꯥꯏ ꯊꯥꯔꯝꯒꯅꯤ꯫ ꯄꯥꯔꯤ ꯃꯁꯥ ꯃꯆꯤ ꯂꯦꯡꯗꯦ꯫ ꯉꯥꯏꯍꯥꯛꯀꯤ ꯃꯇꯨꯡ ꯍꯦꯃꯥ ꯈꯣꯟꯖꯦꯜ ꯑꯗꯨ ꯀꯤꯔꯨꯞꯅ, "ꯀꯝꯗꯧꯕꯒ ꯂꯣꯌꯨꯝꯕ? ꯀꯔꯤꯁꯨ ꯂꯩꯇꯕꯤ ꯑꯩꯍꯥꯛ ꯊꯛꯀꯤ ꯑꯉꯣꯝ ꯇꯨꯝꯂꯗ꯭ꯔꯗꯣ? ꯑꯩꯗꯤ ꯌꯥꯝꯅ ꯀꯤꯖꯔꯛꯂꯦ꯫" ꯄꯥꯔꯤ ꯅꯣꯛꯂꯗꯨꯅ, "ꯑꯩ ꯂꯩꯔꯤꯉꯩ ꯀꯅꯥꯕꯨ ꯀꯤꯔꯤꯕ ꯅꯪꯅ?" "ꯏꯃꯥ ꯃꯥꯏꯕꯤꯒꯤ ꯂꯩꯐꯥꯎꯗꯣ ꯆꯨꯝꯂꯗ꯭ꯔꯥ? ꯑꯩꯍꯥꯛ ꯊꯛꯀꯤ ꯄꯨꯝꯅꯃꯛ ꯇꯨꯝꯂꯗ꯭ꯔꯥ? ꯑꯩ ꯂꯥꯛꯂꯔꯣꯏ ꯅꯍꯣꯏ ꯑꯉꯣꯝꯗ꯫ ꯁꯤꯗ ꯁꯨꯝ ꯂꯩꯖꯔꯒꯅꯤ꯫" "ꯑꯩꯅ ꯀꯗꯣꯝꯗ?" "ꯏꯅꯦꯝ ꯂꯩꯃꯒꯤ ꯈꯣꯏꯗꯥꯖꯕꯤ ꯀꯅꯥꯒꯅꯣ, ꯏꯇꯥ ꯊꯣꯏꯅꯥꯎꯒ ꯑꯣꯏꯔꯕꯁꯨ ꯌꯥꯏ, ꯂꯨꯍꯣꯡꯕꯤꯗꯨꯅ ꯌꯨꯝꯂꯦꯞ ꯆꯥꯔ ꯂꯦꯞꯄꯤꯌꯨꯕ꯫" "ꯑꯩꯁꯦ ꯅꯪꯅ ꯃꯤꯒꯤ ꯑꯣꯏꯍꯟꯅꯤꯡꯂꯤꯕꯁꯤ ꯀꯔꯤꯒꯤꯅꯣ ꯌꯥꯏ?" "ꯀꯅꯥꯅ ꯑꯣꯏꯍꯟꯅꯤꯡꯉꯤ ꯍꯥꯏꯔꯤꯕ?" ꯍꯥꯏꯈꯤ ꯍꯟꯖꯤꯟ ꯍꯟꯖꯤꯟ꯫ ꯀꯔꯤꯗ ꯅꯨꯡꯁꯤꯔꯤꯕꯅꯣ? ꯌꯥꯏ, ꯅꯪꯁꯦ ꯊꯃꯣꯏ ꯄꯥꯜꯂꯝꯒꯗꯕ ꯃꯥꯟꯗꯦ꯫ ꯅꯠꯇ꯭ꯔꯒ ꯊꯃꯣꯏꯒꯤ ꯅꯨꯡꯁꯤꯕꯗꯣ ꯑꯩꯒꯤ ꯁꯔꯨꯛ ꯌꯥꯎꯗꯕ? ꯀꯅꯥꯅ ꯌꯥꯎꯗꯦ ꯍꯥꯏ? ꯂꯣꯌꯨꯝꯕ, ꯅꯪ ꯑꯩꯕꯨ ꯄꯨꯛꯅꯤꯡ ꯅꯨꯡꯁꯤꯍꯟꯒꯅꯨꯕ꯫ ꯄꯥꯔꯤ ꯇꯨꯃꯤꯟ ꯂꯩ, ꯃꯃꯥꯏ ꯂꯩꯊꯣꯛꯏ ꯁꯥꯎꯔꯪꯅꯅ꯫ ꯁꯥꯎꯕ ꯅꯠꯇꯦ, ꯁꯥꯎꯁꯤꯟꯅꯕꯅꯤ꯫ ꯍꯦꯃꯥ ꯃꯥꯕꯨ ꯂꯛꯅꯕꯅꯤ꯫ ꯍꯦꯃꯥ ꯑꯄꯪꯕꯤꯁꯤꯅꯇ ꯈꯪꯗꯦꯗꯣ꯫ ꯍꯦꯃꯥ ꯋꯥꯔꯧꯈꯤꯗꯨꯅ ꯃꯆꯤꯜ ꯊꯣꯛꯂꯛꯏ꯫ ꯊꯥꯕꯨꯝ ꯑꯃꯅ ꯃꯤꯐꯥꯎ ꯎꯉꯝꯗ, ꯈꯣꯟꯖꯦꯜ ꯇꯥꯉꯝꯗ ꯅꯪꯕꯨ ꯉꯥꯏꯕꯗꯤ ꯑꯗꯨꯝ ꯁꯥꯎꯈꯤꯗꯨꯅ ꯂꯩꯈꯤꯅꯕ ꯑꯣꯏꯔꯦ꯫ ꯂꯦꯡꯕꯤꯈ꯭ꯔꯣ, ꯑꯃꯨꯛ ꯂꯥꯛꯄꯤꯔꯅꯨ꯫ ꯅꯪꯒꯤ ꯀꯥꯔꯨꯕ ꯁꯒꯣꯜ ꯈꯨꯔꯨꯞ ꯃꯈꯣꯜ ꯑꯁꯦ ꯉꯥꯏꯍꯟꯕꯤꯗꯨꯅ ꯑꯩꯕꯨ ꯑꯃꯨꯛ ꯋꯥꯍꯟꯕꯤꯔꯅꯨ꯫ ꯑꯩꯕꯨ ꯉꯥꯏꯕ꯭ꯔꯅꯦ ꯅꯪꯕꯣ? ꯈꯨꯝꯃꯨ, ꯀꯝꯗꯧꯅ ꯑꯩꯕꯨ ꯉꯥꯏꯔꯤꯕ? ꯑꯗꯨꯃꯛ ꯈꯪꯏ꯫ ꯆꯤꯡꯈꯣꯡꯗꯒꯤ ꯅꯪꯒꯤ ꯀꯥꯔꯨꯕ ꯈꯨꯔꯨꯞ ꯃꯈꯣꯜ ꯑꯁꯦ ꯑꯩꯗꯤ ꯇꯥꯕ ꯉꯝꯃꯤ꯫ ꯈꯨꯔꯨꯞ ꯃꯈꯣꯜꯗ ꯅꯪꯅꯤ ꯍꯥꯏꯅ ꯈꯟꯗꯣꯛꯄꯁꯨ ꯉꯝꯃꯤ꯫ ꯅꯪꯁꯦ ꯌꯥꯝꯅ ꯉꯛꯑꯦ ꯂꯣꯌꯨꯝꯕ꯫ ꯑꯩꯁꯦ ꯅꯁꯨꯝꯂꯥꯡꯒꯤ ꯑꯁꯨꯛ ꯇꯣꯜꯍꯟꯕꯤꯔꯦ꯫ ꯄꯥꯔꯤ ꯀꯩꯁꯨ ꯍꯥꯏꯗ ꯍꯦꯃꯥ ꯈꯨꯗꯥꯡ ꯄꯥꯏ, ꯃꯆꯤꯜꯕꯥꯅ ꯈꯨꯅꯝꯗ ꯊꯦꯡ꯫ ꯄꯥꯎꯈꯨꯝ ꯄꯤꯔꯨꯁꯤ꯫ ꯅꯆꯤꯜꯅ ꯍꯥꯏꯗꯣꯛꯈꯤꯕ ꯋꯥ ꯑꯩꯅ ꯉꯥꯛꯂꯒꯦ꯫ ꯀꯗꯥꯏ ꯄꯤꯔꯨ ꯑꯩꯒꯤ ꯏꯁꯤꯡ? ꯁꯥꯏꯅꯣꯜ ꯑꯗꯨ ꯁꯥꯡꯂꯝꯂꯤ꯫ ꯇꯨꯡꯌꯥꯟ ꯁꯝꯂꯥꯡ ꯃꯆꯣꯏꯁꯤꯡꯗꯣ ꯏꯐꯥ ꯐꯥꯗꯣꯛꯂꯤ꯫ ꯂꯥꯛꯂꯤꯀꯥꯟꯁꯤꯗ ꯏꯈꯨꯠꯅ ꯈꯣꯝꯖꯤꯟ ꯇꯥꯁꯤꯜꯂꯝꯒꯦ꯫ ꯌꯥꯏ, ꯃꯤꯠꯃꯥꯡꯗ ꯂꯩꯅ ꯂꯩꯅ ꯅꯪꯕꯨ ꯂꯣꯠꯂꯅꯨꯕ꯫ ꯍꯦꯃꯥ ꯄꯥꯔꯤꯕꯨ ꯌꯦꯡꯉꯝꯗ, "ꯄꯥꯝꯂꯕꯗꯤ ꯂꯧꯔꯣ, ꯂꯥꯏꯔꯕꯤ ꯑꯩꯒꯤ ꯀꯔꯤ ꯂꯩꯔꯤ? ꯄꯨꯝꯅꯃꯛ ꯅꯪꯒꯤꯅꯤ꯫ ꯂꯣꯌꯨꯝꯕ ꯃꯤꯡꯒꯧ ꯀꯧꯖꯈꯤꯕ ꯃꯤꯀꯨꯞꯇ ꯄꯨꯝꯅꯃꯛ ꯅꯐꯝꯗ ꯁꯤꯟꯅꯈ꯭ꯔꯕꯅꯤ꯫ ꯅꯪꯅꯇ ꯊꯧꯁꯥꯗ ꯊꯧꯑꯣꯏꯕꯤꯗꯕꯅꯤ꯫" ꯄꯥꯔꯤ ꯅꯣꯛꯅꯤꯡꯂ ꯃꯥꯜꯂꯤ꯫ ꯍꯦꯃꯥꯕꯨ ꯀꯣꯟꯁꯤꯟ, "ꯂꯦꯡꯒꯅꯨꯀꯣ꯫" ꯍꯦꯃꯥꯒꯤ ꯃꯥꯡꯒꯤ ꯁꯥꯏꯅꯣꯜ ꯃꯈꯨꯠꯅ ꯍꯧꯒꯠꯄꯤꯔꯦ꯫ ꯇꯨꯡꯒꯤ ꯁꯝꯂꯥꯡ ꯃꯆꯣꯏ ꯈꯣꯝꯒꯠꯇꯨꯅ ꯁꯝꯕꯨꯜ ꯄꯨꯟꯁꯤꯟꯕꯤꯈ꯭ꯔꯦ꯫ ꯌꯦꯞꯁꯤꯟꯗꯨꯅ ꯄꯨꯔꯛꯄ ꯑꯉꯣꯝ ꯂꯩꯀꯣꯜꯗꯒꯤ ꯃꯦꯂꯩ ꯆꯔꯣꯡ ꯑꯃ ꯍꯦꯃꯥꯒꯤ ꯌꯦꯠꯀꯤ ꯅꯥꯞꯄꯗ ꯆꯤꯟꯁꯤꯟꯕꯤꯈ꯭ꯔꯦ꯫ ꯏꯜꯂꯤꯕ ꯏꯟꯅꯐꯤꯅ ꯀꯣꯛꯈꯨꯝꯕꯤꯈ꯭ꯔꯦ꯫ ꯍꯦꯃꯥꯕꯨ ꯄꯝꯈꯠꯇꯨꯅ ꯅꯤꯡꯉꯣꯜ ꯀꯥꯗ ꯄꯨꯁꯤꯟꯈ꯭ꯔꯦ꯫ ꯊꯣꯡ ꯉꯥꯁꯤꯟꯈ꯭ꯔꯦ꯫ ꯏꯟꯗꯣꯜ ꯂꯩꯔꯝꯗ꯭ꯔꯦ꯫ ꯃꯥꯃ ꯍꯜꯂꯛꯑꯝꯗ꯭ꯔꯦ꯫ ꯊꯧꯁꯥꯗ꯭ꯔꯦ ꯄꯥꯔꯤ ꯄꯤꯁꯛ꯫ ꯊꯥꯁꯤ ꯑꯍꯤꯡꯗ ꯅꯨꯡꯁꯤ ꯃꯤꯠꯌꯦꯡꯅ ꯑꯉꯧꯕ ꯀꯨꯟꯗꯣ ꯄꯔꯦꯡ ꯑꯣꯏꯍꯟ, ꯅꯨꯡꯁꯤ ꯋꯥꯍꯩꯅ ꯈꯨꯠꯁꯥ ꯑꯅꯤ ꯑꯣꯏꯍꯟ, ꯍꯦꯃꯥ ꯉꯛꯁꯝꯗ ꯁꯛꯎꯗ ꯂꯩ ꯄꯔꯦꯡ ꯑꯃ ꯍꯨꯛꯄꯤꯈ꯭ꯔꯦ꯫ ꯄꯥꯔꯤ ꯃꯊꯥꯗ ꯅꯨꯡꯁꯤ ꯐꯝꯄꯥꯛ ꯑꯣꯏꯍꯟ, ꯍꯦꯃꯥ ꯃꯥꯅ ꯃꯅꯤꯡ ꯇꯝꯅ ꯆꯦꯟꯅ ꯆꯣꯡꯅ ꯁꯥꯟꯅꯖꯈꯤꯕ꯫ ꯍꯦꯃꯥ ꯐꯤꯔꯩ ꯄꯥꯔꯤ ꯃꯈꯨꯠꯅ ꯊꯣꯛꯈ꯭ꯔꯦ꯫ ꯅꯨꯡꯁꯤ ꯊꯧꯒꯜ ꯐꯪꯈ꯭ꯔꯦ꯫ ꯑꯃꯠꯇ ꯑꯣꯏꯈ꯭ꯔꯦ꯫ ꯂꯨꯍꯣꯡꯕ ꯁꯛꯈ꯭ꯔꯦ ꯃꯤꯀꯨꯞ ꯑꯗꯨ꯫ ꯏꯀꯥꯏꯕ ꯍꯪꯒꯣꯏꯕ ꯄꯨꯝꯕ ꯇꯨꯡꯑꯣꯏꯅꯈ꯭ꯔꯦ꯫ ꯑꯣꯏꯈ꯭ꯔꯦ ꯄꯟꯊꯨꯡ ꯑꯃ꯫ ꯑꯉꯣꯝ ꯀꯣꯅꯨꯡꯗ ꯂꯩꯃ ꯑꯃ ꯃꯁꯤꯡ ꯍꯦꯟꯈ꯭ꯔꯦ꯫ ꯇꯨꯃꯟꯅꯤ ꯀꯅꯥꯅ ꯆꯩꯔꯨꯈꯤꯒꯅꯤ? ꯑꯉꯣꯝ ꯄꯥꯔꯤ ꯍꯤꯡꯂꯤꯉꯩ ꯃꯇꯤꯛ ꯂꯩꯇꯦ ꯀꯅꯥꯒꯤꯁꯨ꯫